इसे ननावगी खोंगसी थांगबा थोक्तरे ngayhaktang pothakisi chak lambanasu chari tatkedore isingsu yamna khorhangi asumna hairam laga napi maka ama phauba hek haudraba lekraktana maikai pumba thankraba maru ikokoklaba leimai duda tamphayai phamtharakhi loksing bisu sor chaning chamang samnadana holaga manau nupi tamphayai gi manak nakna phamtharaga asumna haira e iche gi ibema tamphayai na kari gi sonthari bano ipugi aroiba matamda मांग्रब खुल तरेट अदुगी लिक्लम थियु हारंबदो निंसिंद्रबरो इबानीगी पंथंपम योगदबा खजिक्तंग मंगाइरबने मफमदु योरबदी अखोय पुमनमक्की याइफबा ओरगदबने मचेगी वाफम असिदा तंफायाइना ममित अदु इतुक तुकथरगा अमदी मंगक अदुसु इरेक लेखथब मखै यंगलक्लम्मे अदुगा ममित अनिदु खपचिंग चिंगलदुना असुमना यामना तपना सोनथांगना हारखि इचे अई यामना वारे असुमना हरम लगा मसादु पद्राक ताना लैमाइदा हाइथख्रे मतवसिदा लौसिंबिना मनाउबु कौरदुना मसादु नोमलम्मे अदुबु याकना सारब नुंसा मरक असिदा तंफायागी हक्चांगदु उनगुमना इंगलमले सोरसु हनखिद्रे मिहुलसु लेपख्रे मतवसिदा लौसिंबिना मनाउ नुपी तंफायागी मसादु नोमलगा कन्ना कौरगा कपचरम्मे लौसिंबिना फना कन्ना कौरबसु लाव खोंदुना तौजरबसु तंफायाइदी अदुमक मची लेंखिद्रे नाइतोम ताहौरबा लौसिंबी अरोइबो ओइना मनाउ नुपीदा येंगलगा मचिंदा असुमना सोले तंफायाय यौगदौबा पंथुम खजिक्तंग हारबा मतम असिदा नहाकना थौना हलिबा करिगिनो फरे नहाक तसेंग वारबनिना मतम चुप्पगी ओइना मफमसिदा पथाहौरो नचे अइना खुल तरेट की लिक्लमदो फंगलबगी मतुंगदा नहाकिना तुंग इलकेको असुमना लौसिंबी महाकी मनाउ नुपी तंफायायगी थवा याउद्रबा हक्सांग अदुबु थादोकलमलगा मखा ताबा खोंगचटकीदमक लाक्लम्मी इहांग हांगबा लमहांगदुदा लेप्पा लेतबा मखै चटली फना कोइना चटलबसु नापी मका अमत्ता हेक हौबा थेंगनरमदे लौसिंबी चटना नुमिसु तासनखिदुना माइकै पुंबा अमंबगा मरुप ओइखिरम्मी फना वारबसु लौसिंबी महाकना चटलिबदु मेकुप अमत्ता लेप्पा तौदना तुरोय ngaरोय यामना वाना मखोंग थांगदुना सिंगनबा अमगा लोइनना चटलम्मी ममै थंगददी वाबगा करिगा मखोंग थांगबा थोक्तबना लैमाइदा उपलगा तुसिलम्मी अदुबु फना कन्ना होनरबसु मपांगल याउदबना मरम ओइरगा हवतपदि ngमलमदे अदुदगिदी अदुमक वाबा हेमनखिबना लौसिंबी ममित अनिदु इसिदुना यामना थुना तुमथखिरम्मी असुमना अमंबगी मतम लोइदुना कोरंग महाक्की मसेक मंगाल मालेम लैमाइदा योरक्तुना लौसिंबीगी मसादा यैररे मतम असिदा लौसिंबी ममित सिंगलक्तुना हवतके तौरम्मे अदुबु मसा अदुदी पुंचोक चोकथरम्मे फिबम सेमदुना लौसिंबी तपना हवगतुना फमलम्मे ममाइदु लैमाइदो नोथरगा असुम लैरिङै मतम असिदा मतम कयागी ममांगदगी फंगलुद्रबा अयिंगबा नुंसितकी साहुम अमखक लौसिंबीगी मसादा यैरम्मे मतमदुदा लौसिंबी अनौबा असा अमगा लोइनना रुक्थरगा लैरिबा ममाइदु नोनखलकपा मतमदा उरे इराप लाप्तना लैरिबा चिंजाउदु इसंग संगी यंखतखेबदा चिंदोंदु उबा ngamde मदु उबा मतमदा लौसिंबी महाकना वारंबा चोकथरंबा पुंबदु तराइना फखिदुना फुक लाउना हौगतले अदुगा सिंखोंग तमना थुना यांगना चंगसिल्ली सिंखोंग योरबा मतमददी सिंग अदुदा निंगथीना स्यामलबा खोंगलंबी अमसु सिंग अदुदा लैना काखि लौसिंबी खोंगलंबी अदुदा चोकथबा अमता याउदना काखलक्खि खरा हेक वाबगा सिंग अदुदा पालंबा अमुनबा उहै खरा हेकलगा चाय असुमना असुम लेप्पा लैता काखलक्पना चप युंगना ngamba हाइबदो ओइरक्लम्मी मतम असिददी लौसिंबी यामना वाना नपलगा सिंगदोंदु यौननबा कारक्खि वाना खरा कारक्लबगी मतुंगदा उपाल वपाल नापी सिंबी अमता हौखिद्रे सिंग अदुगी अकोइबदा लैसिलतना इकोइ कोइना पाइरम्मी लैसिल सिंग हसी हेक उरुबा मक्तदा लौसिंबीना महाकना काखलक्लिबसी फना यामना वांगले हाइबसी तराइना खंगलम्मी फना वारबसु लेप्पा लैता काखलक्पना लैसिलगी मरुल अदुमा लांथोक्तुना उनतना कुप्पा मफम अमखक योरक्लम्मी उनतना कुप्पा मफमसी हेक योरक्पददी ngamlambasing adusu laitiam manakre mafamsi yobudadi lawsingbi ingmanbana lepa phawba ngamlamde khu kunduna masadu tasillaga lerammi aduga mamit aduna akoibaduda koina asum yanglakpa matamda nunggi surung amakhak urammi surung adu unna koppi panthaba tawdana lawsingbina san chaduna yamna wana surung adugi manak tamna chatlammi
ꯃꯇꯝ ꯑꯗꯨꯗ ꯎꯟ ꯄꯨꯕ ꯅꯨꯡꯁꯤꯠꯅ ꯌꯥꯝꯅ ꯀꯟꯅ ꯁꯤꯠꯆꯤꯜꯂꯛꯈꯤ꯫ ꯅꯨꯡꯁꯤꯠ ꯑꯗꯨꯒꯤ ꯁꯥꯐꯨ ꯑꯃꯗꯤ ꯏꯪꯕ ꯑꯁꯤꯅ ꯃꯔꯝ ꯑꯣꯏꯔꯒ ꯂꯧꯁꯤꯡꯕꯤ ꯁꯣꯔ ꯍꯣꯟꯕ ꯐꯥꯎꯕ ꯅꯤꯡꯊꯤꯅ ꯉꯝꯂꯛꯇ꯭ꯔꯦ꯫ ꯃꯀꯣꯛ ꯑꯗꯨꯁꯨ ꯉꯥꯎꯔꯛꯂꯦ, ꯃꯃꯤꯠ ꯑꯗꯨꯁꯨ ꯁꯦꯡꯅ ꯎꯕ ꯉꯝꯗ꯭ꯔꯦ, ꯃꯁꯦꯟ ꯃꯔꯥꯡ ꯑꯣꯏꯅ ꯎꯔꯝꯃꯤ꯫ ꯄꯨꯝꯅꯃꯛ ꯑꯣꯏꯗꯨꯅꯁꯨ ꯂꯧꯁꯤꯡꯕꯤ ꯁꯟ ꯁꯥꯗꯨꯅ ꯁꯨꯔꯨꯡ ꯑꯗꯨꯒꯤ ꯃꯅꯥꯛꯇ ꯆꯪꯁꯤꯟꯕꯗꯤ ꯂꯦꯞꯂꯝꯗꯦ꯫ ꯁꯨꯔꯨꯡꯗꯨꯒꯤ ꯃꯄꯥꯜ ꯌꯧꯔꯕꯗ ꯂꯧꯁꯤꯡꯕꯤꯅ ꯃꯃꯤ ꯁꯥꯃꯤ ꯃꯁꯦꯟ ꯃꯔꯥꯡ ꯑꯣꯏꯅ ꯁꯨꯔꯨꯡ ꯃꯅꯨꯡ ꯑꯗꯨꯗ ꯃꯩ ꯍꯧꯕ ꯎꯔꯝꯃꯤ꯫ ꯁꯦꯡꯐꯥꯠꯇꯅ ꯎꯔꯤꯕꯗꯨ ꯎꯕ ꯃꯇꯝꯗ ꯂꯧꯁꯤꯡꯕꯤ ꯀ꯭ꯔꯛ ꯀ꯭ꯔꯛ ꯀꯪꯗꯨꯅ ꯀꯥꯏꯔꯕ ꯃꯍꯥꯛꯀꯤ ꯆꯤꯟꯕꯥꯜ ꯑꯗꯨꯗꯒꯤ ꯃꯣꯃꯣꯟ ꯃꯤꯅꯣꯛ ꯑꯃ ꯅꯣꯛꯂꯝꯂꯒ ꯑꯗꯨꯃꯛ ꯒ꯭ꯌꯥꯟ ꯃꯥꯡꯈ꯭ꯔꯦ꯫ ꯂꯧꯁꯤꯡꯕꯤꯅ ꯒ꯭ꯌꯥꯟ ꯂꯥꯛꯇꯨꯅ ꯃꯃꯤꯠ ꯄꯥꯡꯂꯛꯄ ꯃꯇꯝꯗꯗꯤ ꯃꯍꯥꯛꯀꯤ ꯃꯤꯠꯃꯥꯡꯗ ꯃꯩ ꯒ꯭ꯔꯪ ꯒ꯭ꯔꯪ ꯆꯥꯛꯇꯨꯅ ꯂꯩꯔꯝꯕꯗꯨ ꯎꯔꯝꯃꯤ꯫ ꯑꯗꯨꯒ ꯃꯍꯥꯛꯀꯤ ꯃꯁꯥꯗꯨꯁꯨ ꯑꯊꯥꯕ ꯐꯤ ꯑꯃꯅ ꯀꯨꯞꯂꯝꯃꯤ꯫ ꯃꯇꯧ ꯑꯗꯨꯗ ꯂꯧꯁꯤꯡꯕꯤ ꯉꯛꯄꯣꯏ ꯀꯔꯤꯕꯣꯏ ꯍꯤꯞꯂꯝꯕꯗꯒꯤ ꯊꯨꯅ ꯌꯥꯡꯅ ꯍꯧꯒꯠꯇꯨꯅ ꯐꯝꯃꯤ꯫ ꯃꯇꯝ ꯑꯁꯤꯗ ꯂꯧꯁꯤꯡꯕꯤꯅ ꯎꯔꯦ, ꯃꯍꯥꯛꯀꯤ ꯃꯥꯌꯣꯛꯅꯕꯗ ꯃꯀꯣꯏ ꯃꯔꯥꯡ ꯆꯣꯝꯕ ꯑꯍꯜ ꯑꯃꯈꯛ ꯈꯣꯡꯒ꯭ꯔꯥꯏ ꯆꯜꯂꯒ ꯂꯥꯏ ꯅꯤꯡꯂꯒ ꯂꯩꯔꯤꯕꯗꯣ꯫ ꯑꯍꯜ ꯑꯗꯨ ꯐꯨꯔꯤꯠꯁꯨ ꯂꯤꯠꯇꯦ, ꯐꯤꯁꯨ ꯏꯟꯗꯦ, ꯑꯄꯥꯕ ꯐꯤ ꯑꯃꯅ ꯈꯨꯗꯩ ꯑꯣꯏꯅ ꯁꯦꯠꯂꯤ꯫ ꯂꯧꯁꯤꯡꯕꯤ ꯑꯍꯜ ꯂꯥꯏꯅꯤꯡꯕ ꯑꯁꯤꯗ ꯃꯨꯟꯅ ꯌꯦꯡꯉꯤ, ꯑꯗꯨꯒ ꯈꯪꯍꯧꯗꯅ ꯃꯆꯤꯟꯗꯒꯤ ꯑꯁꯨꯝꯅ ꯍꯥꯏꯗꯣꯛꯈꯤ, "ꯅꯍꯥꯛꯄꯨ ꯏꯄꯨꯅ ꯍꯥꯏꯕꯤꯔꯝꯕ ꯈꯨꯜ 8ꯀꯤ ꯑꯊꯣꯏꯕ ꯃꯥꯡꯈ꯭ꯔꯕ ꯄꯟꯗꯤꯠꯇꯨ ꯑꯣꯏꯔꯤꯒꯗ꯭ꯔꯥ?" ꯑꯁꯨꯝꯅ ꯃꯆꯤꯟꯗꯒꯤ ꯋꯥꯍꯩꯁꯤꯡ ꯑꯁꯤ ꯍꯦꯛ ꯍꯥꯏꯗꯣꯔꯛꯄ ꯃꯇꯝ ꯑꯁꯤꯗ ꯑꯍꯜ ꯂꯥꯏꯅꯤꯡꯕ ꯑꯗꯨ ꯃꯃꯤꯠ ꯈꯪꯄꯥꯡ ꯄꯥꯡꯊꯣꯔꯛꯇꯨꯅ ꯂꯧꯁꯤꯡꯕꯤꯗ ꯃꯨꯟꯅ ꯌꯦꯡꯂꯛꯈꯤ꯫ ꯂꯥꯏꯅꯤꯡꯕ ꯑꯍꯜ ꯑꯗꯨꯒꯤ ꯃꯤꯠꯌꯦꯡ ꯑꯗꯨꯗ ꯂꯧꯁꯤꯡꯕꯤ ꯄꯥꯈꯠꯂꯗꯨꯅ ꯃꯔꯨ ꯂꯨꯛꯅ ꯈꯥꯡꯖꯩ, ꯃꯌꯥ ꯀꯔꯛ ꯀꯔꯛ ꯆꯤꯛꯏ, ꯃꯈꯨꯠꯁꯨ ꯈꯨꯇꯨꯝ ꯇꯥꯁꯤꯜꯂꯤ, ꯍꯨꯃꯥꯡꯁꯨ ꯑꯅꯞꯄꯤ ꯀꯥꯡꯂꯤ꯫ ꯑꯍꯜ ꯂꯥꯏꯅꯤꯡꯕ ꯑꯗꯨꯅ ꯂꯧꯁꯤꯡꯕꯤꯒꯤ ꯃꯇꯧ ꯑꯁꯤꯗ ꯇꯞꯅ ꯍꯥꯏꯔꯛꯈꯤ, "ꯏꯁꯨꯒꯨꯝꯂꯕꯤ ꯅꯨꯄꯤ ꯃꯆꯥ, ꯏꯙꯧ ꯋꯥ ꯍꯪꯒꯦ, ꯅꯍꯥꯛꯀꯤ ꯅꯃꯤꯡꯕꯨ ꯀꯔꯤ ꯀꯧꯕꯒꯦ? ꯑꯗꯨꯒ ꯈꯨꯜ 8 ꯑꯗꯨꯒꯤ ꯀꯔꯝꯕ ꯈꯨꯜꯗꯒꯤꯅꯣ ꯅꯍꯥꯛꯄꯨ?" ꯂꯧꯁꯤꯡꯕꯤꯅ ꯃꯇꯥꯡ ꯑꯁꯤꯗꯗꯤ ꯄꯥꯈꯠꯂꯝꯕꯗꯨ ꯈꯔ ꯃꯈꯩꯗꯤ ꯐꯔꯦ꯫ ꯑꯗꯨꯅ ꯁꯣꯔ ꯆꯥꯎꯅ ꯑꯃꯨꯛꯇꯪ ꯍꯣꯟꯗꯣꯛꯂꯒ ꯂꯨꯛꯊꯔꯝꯕ ꯃꯃꯥꯏꯗꯨ ꯇꯞꯅ ꯂꯣꯟꯈꯠꯂꯛꯏ, ꯑꯗꯨꯒ ꯑꯍꯜ ꯑꯁꯤꯗ ꯄꯤꯔꯣꯏꯅꯕ ꯃꯤꯠꯌꯦꯡꯗ ꯑꯁꯨꯝꯅ ꯍꯥꯏꯔꯛꯈꯤ, "ꯏꯙꯧ, ꯑꯩꯒꯤ ꯃꯤꯡ ꯂꯧꯁꯤꯡꯕꯤ ꯀꯧꯏ, ꯑꯩ ꯅꯥꯖꯤꯡ ꯈꯨꯜꯗꯒꯤꯅꯤ." ꯑꯍꯜ ꯂꯥꯏꯅꯤꯡꯕ ꯑꯁꯤꯅ ꯑꯃꯨꯛ ꯍꯥꯏꯔꯛꯏ, "ꯏꯁꯨꯕꯨ ꯅꯥꯖꯤꯡ ꯈꯨꯜꯗꯒꯤꯅꯤ ꯍꯥꯏꯕ? ꯈꯨꯟꯖꯥꯁꯤꯡꯗꯤ ꯑꯋꯥꯠ ꯑꯄꯥ ꯂꯩꯇꯅ ꯅꯨꯡꯉꯥꯏꯅ ꯄꯥꯜꯂꯤꯕ ꯅꯠꯇ꯭ꯔꯥ? ꯑꯗꯨꯕꯨ ꯏꯁꯨꯅ ꯑꯩꯒꯤ ꯅꯥꯛꯇ ꯂꯥꯛꯄꯕꯨ ꯀꯔꯤ ꯍꯥꯏꯅꯤꯡꯕ ꯂꯩꯕꯒꯦ? ꯅꯠꯇ꯭ꯔꯒꯅ ꯆꯨꯝꯅ ꯁꯨꯝ ꯅꯙꯧꯕꯨ ꯊꯤꯔꯛꯄ꯭ꯔꯥ?" ꯃꯇꯥꯡ ꯑꯁꯤꯗꯗꯤ ꯂꯧꯁꯤꯡꯕꯤꯗꯨ ꯃꯍꯥꯛꯀꯤ ꯈꯥꯡꯖꯤꯜꯂꯝꯕ ꯄꯤꯔꯥꯡꯗꯨ ꯈꯥꯝꯕ ꯌꯥꯗ ꯂꯦꯞꯄ ꯂꯩꯇꯅ ꯃꯅꯤꯡ ꯇꯝꯅ ꯆꯤꯟꯊꯔꯛꯏ꯫ ꯑꯗꯨꯒ ꯈꯣꯟꯖꯦꯜꯗꯨ ꯅꯤꯛꯅ ꯑꯁꯨꯝꯅ ꯍꯥꯏꯔꯛꯏ, "ꯍꯣꯏ ꯃꯌꯥꯝꯗꯣ ꯄꯨꯟꯁꯤꯒꯤ ꯑꯃꯨꯛ ꯍꯟꯅ ꯑꯋꯥꯕ ꯍꯥꯏꯕꯗꯣ ꯃꯁꯛ ꯈꯪꯗꯅ ꯂꯩꯅꯈ꯭ꯔꯦ." ꯑꯁꯤ ꯍꯥꯏꯔꯝꯂꯒ ꯃꯈꯣꯜ ꯊꯣꯛꯅ ꯍꯤꯛ ꯍꯤꯛ ꯀꯞꯂꯤ꯫ ꯑꯍꯜ ꯂꯥꯏꯅꯤꯡꯕꯗꯨ ꯃꯍꯥꯛꯀꯤ ꯐꯝꯐꯝꯗꯒꯤ ꯍꯧꯒꯠꯂꯒ ꯂꯧꯁꯤꯡꯕꯤꯒꯤ ꯃꯅꯥꯛꯇ ꯐꯝꯊꯗꯨꯅ ꯂꯧꯁꯤꯡꯕꯤꯒꯤ ꯃꯀꯣꯛꯇ ꯅꯥꯟꯊꯕꯤꯔꯝꯃꯤ꯫ ꯑꯗꯨꯒ ꯑꯁꯨꯝꯅ ꯍꯥꯏꯔꯛꯈꯤ, "ꯍꯥꯏꯌꯣ ꯏꯁꯨꯃꯥꯟꯕꯤ, ꯈꯨꯜ 8 ꯑꯗꯨ ꯃꯇꯧ ꯀꯔꯝꯅ ꯑꯋꯥꯕ ꯇꯥꯈꯤꯕꯅꯣ?" ꯂꯧꯁꯤꯡꯕꯤ ꯉꯥꯏꯍꯥꯛꯇꯤ ꯇꯨꯃꯤꯟꯅ ꯂꯩ, ꯑꯗꯨꯒ ꯈꯨꯜ 8 ꯑꯗꯨꯗ ꯊꯣꯛꯈꯤꯕ ꯋꯥꯔꯤ ꯄꯨꯝꯕꯗꯨ ꯂꯤꯕ ꯍꯧꯔꯛꯈꯤ꯫ "ꯑꯩꯅ ꯄꯤꯛꯂꯤꯉꯩ ꯃꯇꯝꯗꯗꯤ ꯈꯨꯜ 8ꯁꯤ ꯌꯥꯝꯅ ꯅꯨꯡꯁꯤꯅꯔꯝꯃꯤ꯫ ꯈꯨꯜ 8ꯁꯤꯒꯤ ꯑꯣꯏꯕ ꯃꯇꯤꯛ ꯃꯌꯥꯏ ꯆꯦꯟꯕ ꯂꯝꯣꯛ ꯑꯃꯈꯛ ꯂꯩꯔꯝꯃꯤ꯫ ꯂꯝꯣꯛꯁꯤ ꯄꯥꯂꯤ ꯅꯥꯏꯅ ꯆꯍꯤ ꯈꯨꯗꯤꯡꯒꯤ ꯂꯝ ꯈꯨꯗꯤꯡꯗ ꯑꯃꯨꯛ ꯄꯨꯖꯥ ꯇꯧꯅꯔꯝꯃꯤ꯫ ꯏꯔꯥꯠ ꯄꯨꯖꯥ ꯇꯧꯕ ꯐꯪꯕ ꯈꯨꯜ ꯑꯗꯨꯅ ꯆꯍꯤ ꯆꯨꯞꯄ ꯈꯨꯟꯖꯥ ꯃꯌꯥꯝꯅ ꯂꯝꯣꯛ ꯑꯁꯤꯗ ꯑꯊꯨꯝ ꯑꯍꯥꯎ ꯀꯌా ꯀꯠꯂꯒ ꯈꯨꯔꯨꯝꯅꯔꯝꯃꯤ꯫ ꯑꯁꯨꯝꯅ ꯄꯥꯂꯤ ナꯏꯅ ꯇꯧꯔꯛꯄꯅ ꯑꯩꯍꯥꯛꯅ ꯂꯩꯁꯥ ꯐꯥꯔꯛꯄ ꯃꯇꯝꯗ ꯑꯩꯈꯣꯏꯒꯤ ꯈꯨꯜꯒꯤ ꯈꯨꯟꯖꯥ ꯑꯍꯜ ꯈꯔꯅ ꯈꯨꯜ ꯐꯨꯖꯤꯡꯗꯒꯤ ꯂꯧꯔꯨꯗꯨꯅ ꯐꯖꯅ ꯅꯤꯡꯊꯤꯅ ꯌꯦꯛ ꯈꯣꯠꯇꯨꯅ ꯁꯦꯝꯂꯕ ꯌꯨꯝ ꯑꯃꯗ ꯂꯝꯣꯛꯇꯨ ꯊꯝꯂꯝꯃꯤ꯫ ꯃꯊꯪꯒꯤ ꯅꯨꯃꯤꯠ ꯅꯣꯡꯉꯥꯜꯂꯕ ꯃꯇꯝꯗ ꯂꯝꯣꯛ ꯑꯁꯤꯕꯨ ꯈꯨꯟꯌꯥꯏꯗ ꯍꯧꯕ ꯁꯅꯥ ꯈꯣꯡꯅꯥꯡ ꯑꯗꯨꯒꯤ ꯃꯈꯣꯡꯗ ꯊꯝꯂꯒ ꯏꯔꯥꯠ ꯊꯧꯅꯤ ꯇꯧꯖꯔꯝꯃꯤ꯫ ꯃꯇꯝ ꯑꯗꯨꯃꯛꯇꯗ ꯅꯣꯡꯂꯩ ꯅꯨꯡꯁꯤꯠ ꯑꯀꯟꯕ ꯑꯃꯈꯛ ꯇꯧꯔꯛꯈꯤ꯫ ꯅꯣꯡꯂꯩ ꯅꯨꯡꯁꯤꯠ ꯑꯗꯨꯅ ꯃꯔꯝ ꯑꯣꯏꯔꯒ ꯈꯣꯡꯅꯥꯡꯗꯨꯒꯤ ꯑꯆꯧꯕ ꯃꯁꯥ ꯑꯃꯈꯛ ꯇꯥꯔꯛꯇꯨꯅ ꯂꯝꯣꯛ ꯑꯗꯨꯗ ꯇꯥꯁꯤꯜꯂꯤ꯫ ꯑꯗꯨꯗꯒꯤꯗꯤ ꯂꯝꯣꯛꯇꯨ ꯈꯨꯗꯛꯇ ꯃꯊ꯭ꯋꯥꯏ ꯊꯥꯈꯤ꯫ ꯂꯝꯣꯛ ꯁꯤꯔꯕꯗ ꯅꯣꯡꯂꯩ ꯅꯨꯡꯁꯤꯠ ꯑꯗꯨꯁꯨ ꯈꯨꯗꯛꯇ ꯂꯦꯞꯈ꯭ꯔꯦ꯫ ꯑꯗꯨꯒ ꯎꯄꯥꯜ ꯋꯥꯄꯥꯜ ꯅꯥꯄꯤ ꯁꯤꯡꯕꯤ ꯄꯨꯝꯕ ꯂꯣꯏꯅꯃꯛ ꯀꯪꯈꯤꯔꯝꯃꯤ꯫ ꯃꯁꯤꯗ ꯅꯠꯇꯅ ꯏꯁꯤꯡ ꯄꯨꯝꯕꯁꯨ ꯃꯅꯤꯜ ꯑꯣꯜꯂꯒ ꯂꯣꯏꯅꯃꯛ ꯃꯥꯡꯈꯤꯔꯝꯃꯤ꯫ ꯏꯁꯤꯡ ꯂꯩꯇ꯭ꯔꯕꯗ ꯂꯩꯕꯥꯛ ꯄꯨꯝꯕ ꯂꯩꯀ꯭ꯔꯛ ꯆꯠꯂꯝꯃꯤ꯫ ꯅꯨꯃꯤꯠ ꯑꯁꯤꯗꯒꯤ ꯍꯧꯅ ꯃꯤꯌꯥꯝꯁꯤ ꯆꯥꯗ ꯊꯛꯇꯕꯅ ꯃꯔꯝ ꯑꯣꯏꯔꯒ ꯑꯈꯥꯛꯄ ꯂꯩꯇꯅ ꯁꯤꯕ ꯍꯧꯔꯛꯈꯤ꯫ ꯃꯇꯧ ꯑꯁꯤꯗ ꯑꯩꯅ ꯉꯛꯂꯗꯨꯅ ꯈꯨꯜꯒꯤ ꯑꯍꯜ ꯏꯄꯨꯗꯨꯒꯤ ꯃꯅꯥꯛꯇ ꯏꯅꯥꯎꯅꯨꯄꯤ ꯇꯝꯐꯥꯌꯥꯏꯒ ꯂꯣꯏꯅꯅ ꯆꯠꯇꯨꯅ, "ꯏꯄꯨ, ꯀꯔꯤꯒꯤꯅꯣ ꯑꯁꯨꯛ ꯋꯥꯔꯕ ꯃꯇꯝ ꯑꯁꯤ ꯐꯥꯎꯕ ꯈꯨꯟꯖꯥ ꯑꯃꯠꯇ ꯈꯨꯜꯗꯒꯤ ꯍꯦꯟꯗꯣꯛꯇꯅ ꯆꯠꯇ꯭ꯔꯤꯕ ꯑꯁꯤꯕꯨ?" ꯍꯥꯏꯅ ꯍꯪꯂꯨꯏ꯫ ꯑꯩꯅ ꯏꯃꯥꯍꯣꯏꯗ ꯍꯪꯂꯨꯕ ꯃꯇꯝꯗꯁꯨ ꯈꯨꯜ ꯑꯁꯤꯗꯒꯤ ꯍꯦꯟꯗꯣꯛꯄ ꯌꯥꯔꯣꯏ ꯍꯥꯏꯕꯁꯤꯈꯛ ꯍꯥꯏꯔꯛꯈꯤ꯫ ꯃꯁꯤꯒꯤ ꯃꯔꯝꯁꯤꯕꯨ ꯀꯔꯤꯒꯤꯅꯣ? ꯑꯗꯨꯒ ꯏꯄꯨꯅ ꯑꯁꯨꯝꯅ ꯈꯨꯝꯂꯛꯏ, "ꯈꯨꯜ ꯑꯁꯤꯗꯒꯤ ꯍꯦꯟꯗꯣꯛꯂꯕꯗꯤ ꯀꯥꯟꯅꯕ ꯀꯔꯤꯁꯨ ꯂꯩꯔꯣꯏ꯫
Maduda aina amuk thangnaba khulda chatpadi kari kaibage haina hangi. Maduda ipuna nokphet tawraga aikhoigi khul taret makni awaba taribase. Khul taret asida leiriba kanasu hingba ngamloi haina hairami. Aina khangingmanbadagi tawriba asidagi kanba ngamnanaba upai amata leiroidra haina hangba matamda ipuna asumna khumbirammi. Khul taret asigi liklam thiruba tabani. Adu arabadi pumnamak saphagani. Aina kadaidagi matau karamna thigani haina hangba matamda ipuna amuksu haibirami. Aigi yum asidagi mamang pangna asum satlu. Lamhang amakhak thengnagani. Lamhang du lanthoklaga sing amakhak thengnagani. Sing adugi singdolda ahal lainingba amakhak leramgani. Mangondagi khul taret ki liklamdu khangba ngamgani haina takpirami. Wahaisi hek haiba loibaga ipudusu punsigi oina mit usinkhre. Aikhoisu ipudugi masadu phi amana kupsilamlaga makhong sokna khurumlaga yum adudagi adum thorakle. Yum adugi mapal thorakpadagidi kanagisu khonjel amata takhidre. Khudingmak ichik chiklamne. Inaw nupi tamphayaiga aikhoi ani karimata hainadana tuminna adumak khul tarit ki liklamdo thiba lakhibani. Adubu inaw nupi tamphayaisu lamhangdu yorakpa matamda adumak thawai thakre. Asi hairaga lausingbi amuksu hik hik launa kaplaklammi. Ahal lainingba aduna amuk makha tarakhi. Waruraganu isumanbi haujikti khul tarit ki liklamdu ai taklage. Wahaisi taba matamda lausingbi kappatoklaga inglaklammi. Asomna ahal lainingba aduna khul taret ki haurakpham liklam adugi wari singdu liba haurakhi. Layamna malemsi semba loire. Taibangmi semdringi mamangda hingsaba khai hana semlammi. Hingsaba singna khoyom lai ki khubam munnabu honarakpadagi layamna hingsaba singbu hatkibani. Matamduda hingsaba singi I kharadi malemgi khwaidagi phajaba mafamda tasinki. Masigi matungda taibang miyoiba semkibani. Taibang miyoiba singdi hingsabagi I tasinkiba mafam masidagi panayamna lapna kundahanki. Hingsaba singi I na malemda tasinkiba na maram oiduna matam chupada pukning leitana leiba ngamlamde. Nongmadi hingsaba singi I takiba mafamdu irang langna urammi. Madu urubada lainingthau mapukning yamna warammi. Sayol amagi matungda adugumba mafam adudagi nupa amaga nupi amaga thorakhi. Nupa nupi animag mangkhraba hingsaba singdugi sakti yaurammi. Matam kharagi matungda nupidu mirolakhi. Lainingthau sorarenna nupidu mirole khangbadagi amukka henna lainingthaugi pukning leitakhide. Aduna lainingthauna masamak chatuna nupa nupi animaktu hatokhi. Hairiba nupa nupi animakki asiba haksangdu khudakta nungi murti olammi. Nung olabasu nupidugi khoiji khada lairiba I matum adudi side haibasi lainingthauna khanglammi. Aduna nupidugi khoidong nungdagi lainingthauna I matum adubu lokthoklammi. Aduga nupa nupi anidugi nungi murti adubuna samudrada langthaki. Masigi matungda lainingthauna I matum adubu tara mari thokna khaidoktuna tongan tongana una tara marida yomlammi. Madudagidi lainingthauna aihakpu kaurammi. Aihaksi lainingthaugi manaini. Lainingthauna aingonda asumna hairakki. I matum asidagi hingchabagi saktidi lokthokre. Makhoi taibangmi olaklagani. Adum oinamak makhoisi atai taibangmiga loinabadi yaroi. I matum asi saruk tara mari thokna khaidoklabani. Masidagi nupa taret nupi taret khak olakani. Nupa ama nupi ama pungba saraga pungba taret si mafam taretta thamgani. Hairiba mafam taret asida makhoina chada nauda puthokuna khul taret khak oigani. Khul sing asigi mamingsi morjing, phujing, pajing, laijing, sajing, najing amasung thongjing haina maming tholabani. Makhoi amata khul taret asigi wangma lanthokpadi yahalloi. Ngasidagi sahi lising amagi matungda khul taret asidagi hendoktuna atopa taibang misinga punba yagani. Matam asi phawbadi nahakna senagadabani. Maduda aihakna lainingthauda amuk haijaki. Lainingthau ibungo adu oirabadi khul taret asigi wata padana nungaina hingba yananaba lambi amata sinbiyu. Maduda lainingthau sorarenna lamok amakhak puthokpikhi. Aduga asumna hairammi. Masigi lamoksi irat thawni tohallu. Adu oirabadi awat apa leitana nungaina pangani. Asi haramlaga lainingthauna I matum sing yomliba una tara maridu makhutna amuk sok matamda una tara mari adudagi pungkak chawraba angang nupa taret nupi taret khak thoraklammi.
ꯃꯗꯨꯗꯒꯤꯗꯤ ꯑꯉꯥꯡ ꯅꯨꯄꯥ ꯅꯨꯄꯤ ꯄꯨꯡꯕꯥ ꯁꯥꯔꯒ ꯈꯨꯜ 8 ꯑꯗꯨꯗ ꯊꯝꯈꯤ꯫ ꯃꯗꯨꯒꯤ ꯃꯇꯨꯡꯗ ꯂꯥꯏꯅꯤꯡꯊꯧꯗꯤ ꯂꯥꯏꯔꯦꯝꯂꯦꯟꯗ ꯑꯗꯨꯃꯛ ꯍꯟꯈ꯭ꯔꯦ꯫ ꯃꯁꯤꯒꯤ ꯃꯇꯨꯡꯗ ꯆꯥꯗꯥ ꯅꯧꯗꯥ ꯀꯌꯥ ꯁꯟꯗꯣꯔꯛꯇꯨꯅ ꯈꯨꯜ 8 ꯑꯣꯏꯅ ꯄꯥꯟꯈꯤ꯫ ꯈꯨꯜ 8 ꯑꯁꯤꯕꯨ ꯃꯇꯝ ꯆꯨꯞꯄꯗ ꯑꯩꯍꯥꯛꯅ ꯁꯦꯟꯅꯈꯤꯕꯅꯤ꯫ ꯈꯨꯜ 8 ꯃꯛꯀꯤ ꯈꯨꯟꯖꯥꯁꯤꯡꯅ ꯂꯝꯣꯛ ꯑꯁꯤꯕꯨ ꯃꯁꯥ ꯃꯁꯥꯒꯤ ꯈꯨꯜ ꯈꯛꯀꯤ ꯑꯣꯏꯅꯤꯡꯕꯅ ꯁꯥꯊꯤꯅ ꯈꯠꯅ ꯆꯩꯅꯕ ꯐꯥꯎꯕ ꯊꯣꯛꯈꯤ꯫ ꯑꯩꯍꯥꯛꯅ ꯈꯥꯝꯕ ꯌꯥꯈꯤꯗꯦ꯫ ꯃꯁꯤꯒꯤ ꯈꯠꯅꯕ ꯑꯁꯤꯗ ꯈꯨꯟꯖꯥ ꯈꯔꯗꯤ ꯑꯁꯤ ꯑꯅꯥ ꯊꯣꯛꯈꯤ꯫ ꯈꯨꯜ 8 ꯃꯛ ꯃꯥꯡꯕ ꯍꯥꯏꯕꯗꯣ ꯑꯣꯏꯈꯤ꯫ ꯃꯁꯤꯒꯤ ꯃꯇꯨꯡꯗ ꯑꯩꯍꯥꯛꯅ ꯈꯨꯜ 8 ꯁꯤꯒꯤ ꯈꯨꯟꯖꯥ ꯄꯨꯝꯕ ꯀꯧꯔꯒ ꯑꯁꯨꯝꯅ ꯆꯩꯔꯝꯃꯤ꯫ ꯅꯈꯣꯏ ꯈ꯭ꯋꯥꯏꯗꯒꯤ ꯐꯠꯇꯕ ꯀꯂꯛ ꯀꯟꯖꯧꯕ ꯋꯥꯈꯜ ꯆꯦꯜꯂꯕꯅꯤꯅ ꯈꯨꯜ 8 ꯃꯛ ꯃꯥꯡꯕ ꯑꯣꯏꯌꯨ꯫ ꯂꯝꯣꯛ ꯑꯁꯤ ꯍꯦꯛ ꯁꯤꯕꯒ ꯅꯈꯣꯏꯁꯨ ꯁꯤꯕ ꯑꯣꯏꯌꯨ꯫ ꯑꯁꯨꯝꯅ ꯍꯥꯏꯔꯝꯂꯒ ꯑꯩ ꯁꯥꯎꯅ ꯃꯐꯝ ꯑꯗꯨ ꯊꯥꯗꯣꯛꯂꯒ ꯂꯥꯛꯈꯤꯕꯅꯤ꯫ ꯃꯐꯝꯗꯨꯗ ꯅꯨꯄꯥ ꯑꯃꯈꯛꯅ ꯑꯩꯕꯨ ꯇꯥꯟꯅꯔꯛꯂꯒ ꯑꯩꯒꯤ ꯈꯣꯡꯗ ꯀꯣꯜꯂꯒ ꯑꯁꯨꯝꯅ ꯍꯥꯏꯔꯛꯈꯤ꯫ ꯏꯙꯧ ꯏꯕꯨꯡꯉꯣ, ꯅꯍꯥꯛ ꯆꯠꯈꯤꯅꯨ꯫ ꯑꯩꯈꯣꯏ ꯂꯥꯜꯂꯦ꯫ ꯈꯨꯜ 8 ꯑꯁꯤꯕꯨ ꯃꯥꯡꯍꯟꯕꯤꯒꯅꯨ꯫ ꯑꯃꯨꯛꯇ ꯀꯟꯕꯤꯌꯨ꯫ ꯅꯨꯄꯥꯗꯨꯒꯤ ꯃꯇꯧꯗꯨꯗ ꯅꯨꯡꯉꯥꯏꯇꯗꯨꯅ ꯏꯈꯣꯡꯗ ꯇꯨꯔꯤꯕ ꯅꯨꯄꯥꯗꯨ ꯍꯨꯒꯠꯄꯤꯔꯒ ꯑꯩꯅ ꯂꯩꯒꯗꯧꯕ ꯃꯐꯝꯗꯨ ꯇꯥꯛꯂꯝꯈꯤ꯫ ꯑꯗꯨꯒ ꯑꯁꯨꯝꯅ ꯍꯥꯏꯔꯝꯃꯤ, ꯍꯌꯦꯡ ꯑꯋꯥꯕ ꯇꯥꯔꯕ ꯃꯇꯝꯗ ꯑꯩꯕꯨ ꯊꯤꯔꯛꯎ꯫ ꯑꯗꯨꯒ ꯈꯨꯜ 8 ꯑꯁꯤꯒꯤ ꯂꯤꯛꯂꯝ ꯊꯤꯔꯛꯎ꯫ ꯃꯇꯝ ꯑꯗꯨꯗ ꯃꯥꯡꯂꯨꯔꯕ ꯈꯨꯜ ꯍꯥꯟꯅꯒꯤ ꯃꯇꯧꯒꯨꯝ ꯍꯟꯖꯤꯟꯕ ꯉꯝꯒꯅꯤ꯫ ꯑꯗꯨꯕꯨ ꯈꯨꯟꯖꯥ ꯑꯃꯠꯇꯅꯗꯤ ꯑꯩꯒꯤ ꯅꯥꯛꯇ ꯂꯥꯛꯄ ꯉꯝꯂꯣꯏ꯫ ꯑꯇꯣꯞꯄ ꯃꯤ ꯑꯃ ꯂꯥꯛꯀꯗꯕꯅꯤ꯫ ꯋꯥꯍꯩꯁꯤ ꯍꯥꯏꯔꯝꯂꯒ ꯑꯩ ꯑꯃꯨꯛ ꯂꯥꯛꯏ꯫ ꯑꯗꯨꯒ ꯈꯨꯟꯖꯤꯟ ꯌꯧꯕ ꯃꯇꯝꯗ ꯀꯅꯥ ꯎꯗ꯭ꯔꯤꯉꯩ ꯃꯇꯝꯗ ꯑꯉꯥꯡ ꯅꯨꯄꯤ ꯃꯆꯥ ꯑꯃꯈꯛ ꯄꯨꯊꯣꯛꯂꯒ ꯊꯝꯂꯝꯕꯅꯤ꯫ ꯑꯗꯨꯒꯨꯝꯕ ꯑꯉꯥꯡ ꯅꯨꯄꯤ ꯃꯆꯥꯗꯨ ꯅꯍꯥꯛꯅꯤ꯫ ꯃꯇꯥꯡ ꯑꯁꯤꯗ ꯂꯧꯁꯤꯡꯕꯤꯅ ꯑꯍꯜ ꯂꯥꯏꯅꯤꯡꯕꯒꯤ ꯃꯈꯣꯡ ꯁꯣꯛꯅ ꯈꯨꯔꯨꯝꯂꯒ ꯑꯁꯨꯝꯅ ꯍꯥꯏꯔꯝꯃꯤ, ꯏꯙꯧ ꯑꯗꯨꯗꯤ ꯈꯨꯜ 8 ꯑꯁꯤꯒꯤ ꯑꯋꯥꯕꯁꯤ ꯀꯣꯛꯍꯟꯕꯤꯌꯨ꯫ ꯑꯍꯜ ꯂꯥꯏꯅꯤꯡꯕ ꯑꯁꯤꯅ ꯃꯃꯣꯟ ꯅꯣꯛꯅ ꯂꯧꯁꯤꯡꯕꯤꯕꯨ ꯍꯨꯒꯠꯄꯤꯔꯝꯃꯤ꯫ ꯃꯁꯤꯒꯤ ꯃꯇꯨꯡꯗ ꯂꯧꯁꯤꯡꯕꯤ ꯑꯃꯗꯤ ꯑꯍꯜ ꯂꯥꯏꯅꯤꯡꯕꯗꯨ ꯆꯤꯡ ꯑꯗꯨꯗꯒꯤ ꯀꯨꯝꯊꯔꯛꯇꯨꯅ ꯈꯨꯜ ꯑꯗꯨꯒꯤ ꯑꯍꯥꯟꯕ ꯈꯨꯜ ꯃꯣꯔꯖꯤꯡꯒꯤ ꯈꯨꯟꯖꯤꯟ ꯌꯧꯁꯤꯜꯂꯛꯂꯦ꯫ ꯃꯇꯝ ꯑꯗꯨꯗ ꯑꯍꯜ ꯂꯥꯏꯅꯤꯡꯕ ꯑꯗꯨꯅ ꯂꯩꯃꯥꯏꯗ ꯐꯝꯊꯗꯨꯅ ꯂꯥꯏ ꯈꯨꯔꯨꯝꯂꯝꯃꯤ꯫ ꯃꯇꯝꯗꯨꯗ ꯏꯈꯪ ꯈꯪꯍꯧꯗꯅ ꯄꯥꯔꯞꯅ ꯅꯣꯡ ꯇꯥꯔꯛꯂꯝꯃꯤ꯫ ꯑꯁꯨꯝꯅ ꯅꯣꯡ ꯇꯥꯔꯛꯄ ꯃꯇꯝ ꯑꯁꯤꯗ ꯀꯪꯂꯨꯔꯕ ꯅꯥꯄꯤ ꯁꯤꯡꯕꯤ ꯎꯄꯥꯜ ꯋꯥꯄꯥꯜ ꯄꯨꯝꯕ ꯃꯌꯣꯜ ꯆꯣꯡꯂꯛꯇꯨꯅ ꯑꯁꯪ ꯑꯃꯥꯟꯅ ꯄꯨꯝꯊꯟ ꯍꯦꯛ ꯊꯜꯂꯝꯃꯤ꯫ ꯁꯤꯔꯨꯔꯕ ꯂꯝꯣꯛ ꯑꯗꯨꯁꯨ ꯍꯦꯟꯒꯠꯂꯛꯇꯨꯅ ꯍꯧꯅ ꯈꯣꯡꯂꯛꯈꯤ꯫ ꯂꯝꯣꯛ ꯈꯣꯡꯕꯒꯤ ꯈꯣꯟꯖꯦꯜ ꯇꯥꯕ ꯃꯇꯝꯗ ꯂꯧꯁꯤꯡꯕꯤ ꯌꯥꯝꯅ ꯍꯔꯥꯎꯔꯝꯃꯤ꯫ ꯂꯝꯣꯛꯅ ꯍꯦꯛ ꯈꯣꯡꯂꯛꯄꯒ ꯁꯤꯔꯨꯔꯕ ꯈꯨꯟꯖꯥ ꯄꯨꯝꯕꯁꯨ ꯂꯣꯏꯅꯃꯛ ꯍꯦꯟꯒꯠꯂꯛꯈꯤ꯫ ꯄꯨꯝꯅꯃꯛ ꯁꯥꯐꯔꯕꯒꯤ ꯃꯇꯨꯡꯗ ꯂꯥꯏꯅꯤꯡꯕ ꯑꯍꯜꯗꯨ ꯂꯥꯏ ꯈꯨꯔꯨꯝꯕ ꯂꯣꯏꯔꯗꯨꯅ ꯂꯧꯁꯤꯡꯕꯤꯒ ꯂꯣꯏꯅꯅ ꯅꯥꯖꯤꯡ ꯈꯨꯜ ꯇꯝꯅ ꯑꯃꯨꯛ ꯂꯥꯛꯈꯤ꯫ ꯑꯗꯨꯒ ꯁꯅꯥ ꯈꯣꯡꯅꯥꯡ ꯑꯗꯨꯒꯤ ꯃꯈꯣꯡꯗ ꯂꯩꯔꯤꯕ ꯂꯝꯣꯛꯇꯨꯒꯤ ꯃꯅꯥꯛꯇ ꯂꯥꯛꯂꯒ ꯂꯩꯔꯝꯃꯤ꯫ ꯃꯈꯣꯏꯅ ꯍꯦꯛꯃꯐꯝꯁꯤ ꯌꯧꯔꯛꯄꯒ ꯈꯨꯜ 8ꯀꯤ ꯈꯨꯟꯖꯥ ꯃꯌꯥꯝꯁꯨ ꯃꯐꯝ ꯑꯁꯤꯗ ꯌꯧꯔꯛꯇꯨꯅ ꯂꯥꯏꯅꯤꯡꯕ ꯑꯍꯜ ꯑꯁꯤꯗ ꯄꯨꯟꯅ ꯈꯨꯔꯨꯝꯂꯝꯃꯤ꯫ ꯃꯌꯥꯝꯗꯨꯒꯤ ꯃꯔꯛꯇ ꯇꯝꯐꯥꯌꯥꯏꯁꯨ ꯌꯥꯎꯔꯝꯃꯤ꯫ ꯇꯝꯐꯥꯌꯥꯏ ꯎꯕ ꯃꯇꯝꯗ ꯂꯧꯁꯤꯡꯕꯤ ꯌꯥꯝꯅ ꯍꯔꯥꯎꯖꯔꯝꯃꯤ꯫ ꯇꯝꯐꯥꯌꯥꯏꯁꯨ ꯑꯗꯨ ꯃꯉꯥꯏ꯫ ꯃꯁꯤꯒꯤ ꯃꯇꯨꯡꯗꯒꯤꯗꯤ ꯈꯨꯟꯖꯥ ꯄꯨꯝꯅꯃꯛ ꯍꯥꯟꯅꯗꯒꯤ ꯍꯦꯟꯅ ꯅꯨꯡꯁꯤꯅꯅ ꯑꯍꯜ ꯂꯥꯏꯅꯤꯡꯕ ꯑꯁꯤꯒ ꯂꯣꯏꯅꯅ ꯂꯩꯃꯤꯟꯅꯈꯤ꯫ ꯑꯗꯨꯕꯨ ꯂꯧꯁꯤꯡꯕꯤꯗꯤ ꯈꯨꯜ 8ꯀꯤ ꯂꯤꯛꯂꯝ ꯑꯗꯨ ꯀꯅꯥꯗꯁꯨ ꯍꯥꯏꯗꯣꯛꯈꯤꯗꯦ꯫ ꯑꯗꯨꯃꯛ ꯂꯣꯠꯁꯤꯟꯈꯤ꯫